ꯄꯣꯄꯤꯗꯤ ꯃꯣꯏꯅ ꯍꯥꯏꯁꯦ ꯄꯣꯄꯤꯗꯤ ꯀꯩꯁꯨ ꯅꯠꯇꯦ, ꯄꯣꯄꯤ ꯅꯤꯁꯥ ꯅꯠꯇꯦ, ꯄꯣꯄꯤꯗꯤꯀꯣ ꯂꯩꯅꯦꯕ꯫ ꯀꯔꯤꯅꯣꯕ? ꯅꯨꯄꯤ ꯑꯃ ꯈꯪꯅꯁꯦꯅ ꯐꯦꯁꯕꯨꯛꯇ ꯃꯦꯁꯦꯖ ꯊꯥꯔꯨꯔꯦ, ꯈꯪꯅꯁꯦ ꯈꯣꯠꯁꯦ ꯌꯥꯔꯦ꯫ ꯃꯥꯏ ꯂꯝꯗꯨꯗꯤ ꯇꯥꯛ ꯂꯥꯎ ꯍꯥꯏꯔꯦ, ꯀꯩ ꯂꯝꯗꯩꯅꯣ ꯍꯪꯉꯨ ꯀꯥꯟꯗ ꯇꯥꯛ ꯂꯥꯎ ꯈꯪꯉꯦꯕ꯫ ꯑꯗꯣ ꯑꯩ ꯂꯝꯁꯦ ꯍꯥꯏꯔꯨ ꯀꯥꯟꯗ ꯈꯪꯗꯦ꯫ ꯀꯔꯤꯅꯣ ꯍꯥꯏꯅꯤꯗ? ꯑꯩꯈꯣꯏ ꯍꯩꯒ꯭ꯔꯨꯖꯝ ꯍꯥꯏ ꯂꯝꯁꯦ ꯃꯣꯏ ꯁꯨꯛꯈꯪ ꯈꯪꯗ꯭ꯔꯕꯕ? ꯁꯤ ꯀꯃꯥꯏꯅ ꯇꯧꯗꯣꯏꯅꯣ ꯈꯪꯗꯦ꯫ ꯑꯁ, ꯌꯥꯔꯣꯏ꯫ ꯑꯩꯈꯣꯏ ꯂꯩꯀꯥꯏ ꯑꯝꯇꯪ ꯃꯃꯤꯡ ꯆꯠꯍꯟꯗꯕ ꯌꯥꯔꯣꯏ꯫ ꯇꯥꯛ ꯍꯥꯏꯕꯒ ꯈꯪꯅꯕ꯫ ꯑꯁ, ꯁꯤ ꯈꯪꯕ ꯉꯝꯗ꯭ꯔꯤꯁꯦ ꯑꯩꯅ ꯑꯃꯨꯛ ꯈ꯭ꯋꯥꯏ ꯇꯜꯂꯤ꯫ ꯑꯗꯨꯕꯨꯗꯤ ꯑꯩꯈꯣꯏ ꯁꯤ ꯂꯝꯕꯤꯁꯦ, ꯑꯩꯈꯣꯏ ꯍꯧꯖꯤꯛ ꯁꯤ ꯀꯣꯏꯂꯥꯁ ꯊꯥꯗꯕꯤ ꯂꯩꯁꯦ, ꯑꯩꯈꯣꯏꯅ ꯍꯦꯛ ꯈꯪꯕꯗꯩ ꯊꯥꯒꯗꯕ ꯀꯣꯏꯂꯥꯁ ꯍꯥꯏꯕꯗꯣ ꯀꯩꯅꯣ, ꯃꯆꯦꯠ ꯑꯃ ꯎꯔꯛꯇ꯭ꯔꯕꯅꯤ꯫ ꯁꯤ ꯑꯃꯔꯣꯝꯗ ꯁꯤ ꯀꯣꯏꯂꯥꯁꯀ ꯊꯥꯔꯗꯤ ꯁꯤ ꯑꯩꯈꯣꯏ ꯚ꯭ꯌꯨ, ꯂꯝꯕꯤꯒꯤ ꯚ꯭ꯌꯨꯁꯦ ꯊꯤ ꯐꯖꯔꯗꯕꯅꯤ꯫ ꯁꯤ ꯊꯥꯛ ꯂꯥꯎ ꯃꯌꯥꯝꯅ ꯂꯥꯛꯄꯁꯦ ꯍꯩꯒ꯭ꯔꯨꯖꯝ way, modern village of the way ꯀ ꯍꯥꯏꯕꯗꯀꯣ, ꯊꯥꯛ ꯂꯥꯎꯅ ꯂꯝꯕꯤꯁꯤꯗ ꯂꯥꯛꯄꯗ ꯑꯗꯨꯝ ꯍꯩꯒ꯭ꯔꯨꯖꯝꯁꯦ ꯈꯪꯗꯧꯅꯤ꯫ ꯂꯝꯕꯤꯗꯁꯨ ꯑꯗꯨꯝ ꯍꯥꯏꯕ ꯌꯥꯏ꯫ ꯀꯔꯤ ꯀꯨꯀꯤꯒꯤ ꯃꯤꯑꯣꯏ ꯑꯃ ꯑꯩꯈꯣꯏ ꯅꯍꯥꯟꯋꯥꯏ ꯄꯨꯟꯕꯗ ꯃꯣꯏꯒꯤ ꯆꯨꯔꯆꯥꯟꯄꯨꯔ ꯍꯥꯏꯔꯤꯕ ꯂꯝ, ꯑꯩꯈꯣꯏ ꯂꯝꯀꯥ ꯍꯥꯏꯁꯦ ꯊꯥꯛ ꯂꯥꯎ ꯈꯪꯉꯦꯕ꯫ ꯀꯃꯥꯏꯅ ꯈꯪꯉꯤꯅꯣꯗ ꯄꯣꯄꯤꯁꯤꯅ ꯈꯪꯉꯦꯕ꯫ ꯑꯦ, ꯂꯝꯀꯥ ꯍꯥꯏ ꯄꯣꯄꯤꯒꯤ ꯂꯝꯅꯦꯅ ꯍꯥꯏꯔꯦ, ꯊꯥꯛ ꯂꯥꯎ ꯈꯪꯉꯦꯕ꯫ ꯑꯗꯨ ꯑꯩꯈꯣꯏꯁꯦ ꯃꯣꯏꯅ ꯄꯩꯁꯥ ꯄꯥꯏꯔꯤꯁꯦ ꯑꯩꯈꯣꯏꯒꯤ ꯄꯣꯄꯤꯁꯦ ꯊꯥꯗ ꯌꯥꯝꯅ ꯄꯩꯁꯥꯁꯦ ꯌꯥꯝ ꯄꯥꯏꯌꯦꯕ꯫ ꯑꯗꯨꯅ ꯇꯥꯛꯄꯗꯤ ꯃꯃꯤꯡꯁꯨ ꯆꯠꯄ, ꯄꯩꯁꯥꯁꯨ ꯄꯥꯏꯕ꯫ ꯑꯗꯨꯅ ꯇꯥꯛꯄꯗꯤ ꯑꯗꯨ ꯄꯣꯄꯤꯁꯦ ꯊꯥꯕꯅ ꯈ꯭ꯋꯥꯏ ꯐꯔꯦ꯫ ꯄꯣꯄꯤꯁꯦ ꯑꯇꯩ ꯀꯩꯁꯨ ꯅꯠꯂꯝꯗꯦꯕ, ꯂꯩꯅꯦꯕ, ꯂꯩ꯫ ꯃꯣꯏꯅ ꯄꯣꯄꯤꯁꯦ ꯗ꯭ꯔꯒꯅꯤ, ꯑꯗꯨꯅꯤ, ꯅꯤꯁꯥꯅꯤ ꯍꯥꯏꯁꯦ ꯌꯥꯝ ꯊꯤ ꯂꯥꯜꯂꯦ꯫ ꯄꯣꯄꯤꯁꯦ ꯑꯩꯈꯣꯏ ꯂꯩꯅꯦ, ꯄꯣꯄꯤ ꯂꯩꯅꯤ꯫ ꯑꯗꯨꯅ ꯄꯣꯄꯤꯁꯦ ꯊꯥꯔꯒ ꯑꯩꯈꯣꯏ ꯂꯩꯀꯥꯏꯁꯦ ꯑꯝꯇꯪ ꯃꯁꯛ ꯑꯃ ꯇꯥꯛꯇ ꯌꯥꯔꯣꯏ꯫ ꯑꯉꯥꯡ ꯅꯨꯄꯤꯒ ꯈꯣꯝꯖꯤꯜꯂꯒ ꯄꯣꯄꯤꯒꯤ ꯑꯣꯏꯅ ꯀꯩꯒꯨꯝꯕ, ꯀꯩ ꯍꯥꯏꯇꯥꯔꯦ, ꯒꯥꯔꯗꯦꯟꯒꯨꯝꯕ ꯑꯃ ꯁꯦꯝꯒꯠ ꯇꯥꯔꯦ꯫ ꯄꯣꯄꯤ ꯒꯥꯔꯗꯦꯟ ꯍꯥꯏꯗꯅ, ꯄꯣꯄꯤ ꯐꯦꯁꯇꯤꯚꯦꯜ ꯍꯥꯏꯕ꯭ꯔꯥ ꯀꯩꯅꯣ, ꯇꯥꯛ ꯇꯥꯛ ꯇꯧꯕ ꯃꯇꯝꯗ ꯄꯣꯄꯤꯁꯦ ꯁꯦꯞꯇꯦꯝꯕꯔꯒꯤ ꯊꯥꯁꯤꯗ ꯑꯩꯈꯣꯏꯒꯤ ꯃꯣꯏ ꯄꯣꯄꯤ ꯐꯦꯁꯇꯤꯚꯦꯜ ꯃꯇꯝ ꯄꯨꯊꯣꯛꯅꯔꯛꯄ ꯂꯩꯁꯦ ꯐꯖꯩ ꯀꯩꯅꯣ꯫ ꯑꯗꯨꯃꯥꯏꯅ ꯑꯝꯇꯪ ꯄꯨꯊꯣꯛꯇ ꯌꯥꯗ꯭ꯔꯦ꯫ ꯑꯩ ꯑꯝꯇꯪ ꯇꯧꯗ ꯌꯥꯔꯣꯏ꯫ ꯌꯥꯗ꯭ꯔꯦ ꯇꯧꯔꯤꯁꯦ꯫ ꯑꯁ, ꯋꯥꯈꯜꯒ ꯊꯣꯛꯇ꯭ꯔꯦꯗ꯫ ꯅꯨꯡꯁꯥꯅ ꯃꯔꯣꯟ ꯁꯥꯕꯅꯦ꯫ ꯑꯁ, ꯁꯤ ꯑꯣꯏꯗꯤ ꯈꯔ ꯐꯩꯗꯅ꯫ ꯀꯨꯏꯔꯦꯅꯦ ꯂꯧꯕꯨꯛ ꯂꯝꯍꯥꯡꯒꯗꯤ ꯊꯣꯛꯇꯕ꯫ ꯀꯩꯅꯣ ꯇꯧꯗꯣꯏꯁꯦ? ꯑꯩꯈꯣꯏ ꯁꯤ ꯂꯩꯔꯤꯕ ꯂꯝ, ꯁꯤ ꯑꯍꯥꯡꯕ ꯃꯌꯥꯝꯁꯦ, ꯂꯧꯁꯤꯡꯁꯦ ꯂꯣꯏ ꯀꯣꯛꯊꯣꯛꯑꯒ ꯄꯣꯄꯤ ꯊꯥꯕ, ꯆꯤꯡꯃꯥꯏꯒ ꯇꯦꯝꯊꯣꯛꯑꯒ꯫ ꯁꯤ ꯖꯒꯥꯁꯦ ꯄꯣꯄꯤ ꯒꯥꯔꯗꯦꯟ ꯆꯥꯎꯅ ꯑꯣꯟꯊꯣꯛꯄ ꯌꯥꯔꯅꯤ꯫ ꯁꯤ ꯑꯣꯏꯗꯤ ꯄꯩꯁꯥꯒ ꯊꯣꯛꯀꯅꯤ꯫ ꯁꯤ ꯇꯧꯕꯅ ꯐꯩ꯫ ꯍꯦ, ꯅꯪ ꯉꯥꯏꯈꯣ, ꯅꯪ ꯑꯁꯤꯒꯤ ꯑꯩꯈꯣꯏ ꯃꯈꯥ ꯊꯪꯕ ꯌꯨꯝ ꯑꯋꯥꯡꯕꯒꯤ ꯇꯥꯏꯕꯣꯟ ꯃꯆꯥꯗꯣ ꯅꯠꯇ꯭ꯔꯥ? ꯃꯥꯅꯦ ꯇꯥꯗ, ꯀꯩ ꯍꯥꯏꯒꯗꯕ? ꯁꯦ ꯅꯄꯥꯍꯣꯏꯗꯣ ꯑꯩꯈꯣꯏꯒ ꯄꯨꯜꯂꯝꯃꯤꯅꯤꯅꯦ ꯅꯍꯥꯟꯋꯥꯏ꯫ ꯍꯥꯏꯕꯤꯔꯣ ꯈꯔ ꯊꯨꯅ, ꯑꯩ ꯂꯥꯏꯔꯤꯛ ꯄꯥꯗꯧ ꯂꯩꯍꯧꯔꯦ꯫ ꯅꯠꯇꯦꯅꯦ, ꯀꯩꯅꯣ ꯅꯣꯏꯅ ꯂꯥꯏꯔꯤꯛꯁꯦ ꯃꯌꯥꯝ ꯃꯌꯥꯝ ꯇꯝꯁꯤꯜꯂꯒ ꯍꯧꯖꯤꯛ ꯇꯧꯔꯦ꯫ ꯁꯤ ꯂꯩꯕꯥꯛ ꯏꯔꯥꯡ ꯊꯣꯛꯏ, ꯅꯣꯏꯗꯤ ꯀꯔꯤꯝ ꯈꯪꯉꯝꯃꯣꯏ꯫ ꯌꯨꯝ ꯑꯋꯥꯡꯗ ꯃꯊꯛ ꯌꯦꯡꯉꯒ ꯃꯅꯥꯛꯇꯨꯗ ꯂꯩꯔꯤꯕ ꯏꯔꯥꯡ, ꯅꯍꯥꯟ ꯏꯔꯥꯡ ꯊꯣꯛꯏ, ꯅꯣꯏ ꯃꯊꯛꯇꯒꯤ ꯑꯗꯨꯝ ꯌꯦꯡꯊꯔꯒ ꯃꯌꯥꯝꯅ ꯎ ꯋꯥ ꯋꯥ ꯂꯥꯎꯏꯗꯣ ꯅꯣꯏ ꯃꯊꯛꯇ ꯀꯨꯝꯍꯩ ꯑꯣꯏꯅ ꯌꯦꯡꯉꯤꯗꯣ ꯀꯔꯤ ꯋꯥꯈꯜꯅꯣ? ꯑꯗꯨꯅꯦ ꯑꯩꯅ ꯍꯥꯏꯅꯤꯡꯉꯤꯁꯦ꯫ ꯑꯩꯈꯣꯏ ꯂꯥꯏꯔꯤꯛ ꯌꯥꯎꯗꯗꯤ ꯌꯥꯗꯕ, ꯑꯗꯨꯅ ꯂꯥꯏꯔꯤꯛꯁꯦ ꯑꯩ ꯂꯥꯏꯔꯤꯛ ꯄꯥꯗꯧ ꯂꯩꯍꯧꯋꯦ ꯈꯤꯇꯪ꯫ ꯅꯠꯇꯦ, ꯂꯥꯏꯔꯤꯛꯇꯨꯗꯤꯀꯣ, ꯑꯩꯈꯣꯏꯁꯨ MA first class gold medalistꯅꯤꯅꯦ꯫ ꯑꯗꯣ ꯅꯣꯏ MA ꯌꯥꯔꯣꯏ, ꯂꯥꯏꯔꯤꯛꯅꯒ ꯌꯥꯕ ꯅꯠꯇꯦꯀꯣ ꯁꯤ ꯃꯇꯥꯡꯗꯤ꯫ ꯅꯣꯏ ꯁꯦ ꯑꯩꯈꯣꯏ ꯂꯩꯀꯥꯏꯁꯦ ꯃꯤꯅ ꯈꯪꯗ꯭ꯔꯤꯕ ꯎꯗ꯭ꯔꯤꯕ ꯃꯌꯥꯝꯁꯦ ꯑꯝꯇꯪ ꯈꯪꯍꯟꯁꯦꯅ ꯑꯩꯈꯣꯏ ꯑꯩ ꯑꯉꯥꯡꯁꯤꯡꯒ ꯇꯥꯁꯟꯒꯦ ꯇꯧꯔꯤꯅꯦ꯫ ꯅꯪ ꯌꯥꯎꯔꯣꯅꯦ ꯑꯩ ꯈꯣꯝꯖꯟ ꯇꯥꯁꯟꯕꯁꯤꯗ꯫ ꯑꯣ, ꯍꯣꯏ꯫ ꯌꯥꯎ, ꯑꯩ ꯂꯥꯏꯔꯤꯛ ꯄꯥꯕ ꯑꯃ ꯂꯩꯍꯧꯋꯦ꯫ ꯑꯦ, ꯏꯅꯥꯎ, ꯉꯥꯏꯈꯣ꯫ ꯅꯪ ꯁꯤ ꯃꯌꯥꯝꯁꯦ ꯅꯪ ꯀꯣꯛ ꯆꯥꯅꯤꯀꯣ꯫ ꯅꯌꯥꯝꯕꯅ ꯉꯁꯤ ꯑꯍꯥꯟꯕ ꯊꯦꯡꯅꯕꯅ ꯅꯪ ꯑꯩ ꯈꯪꯕ꯭ꯔꯥ ꯈꯪꯗꯕ꯭ꯔꯥ? ꯅꯪ ꯅꯍꯥꯟꯈꯩ ꯑꯩ ꯑꯩ ꯏꯌꯥꯝꯕꯁꯦ ꯈꯪꯒꯨꯝ ꯂꯥꯛꯀꯨꯝ, ꯈꯪꯗꯤ ꯈꯪꯒꯨꯝ ꯇꯧꯔꯦ꯫ ꯍꯣꯏꯅꯦ, ꯌꯥꯏꯁꯦ꯫ ꯄꯨꯂꯞ ꯁꯝꯖꯜꯂꯒꯀꯣ, ꯅꯌꯥꯝꯕ ꯋꯥ ꯑꯃ ꯍꯥꯏꯒꯦ ꯂꯥꯎ, ꯁꯤꯗ ꯐꯝ ꯂꯥꯎꯁꯦ꯫ ꯏꯌꯥꯝꯕ꯫ ꯂꯩꯀꯥꯏ ꯎꯀꯨꯅ ꯃꯃꯤꯡ ꯆꯠꯂꯤꯅꯤ꯫ ꯐꯝꯃꯨ꯫ ꯀꯨꯏꯗꯤ ꯀꯨꯏꯔꯔꯣꯏꯁꯤꯀꯣ, ꯏꯌꯥꯝꯕ꯫ ꯀꯨꯏꯔꯦ, ꯀꯨꯏꯔꯦ꯫ ꯇꯥꯛ ꯂꯥꯎꯅ ꯁꯤ, ꯇꯥꯛ ꯂꯥꯎꯅꯀꯣ꯫ ꯁꯤꯕꯨ ꯀꯃꯥꯏꯅ ꯇꯧꯗꯣꯏꯖꯥꯠꯅꯣ? ꯇꯥꯛ ꯂꯥꯎ ꯀꯥꯎ, ꯅꯣꯏ ꯏꯅꯥꯛ ꯈꯨꯟꯕꯗꯤ ꯀꯥ ꯍꯥꯏ ꯃꯣꯏ꯫ ꯅꯀ꯭ꯔꯥꯡꯒ ꯁꯦꯒꯥꯏ ꯊꯣꯛꯅꯤ꯫ ꯇꯧꯅꯤ꯫ ꯁꯦ, ꯅꯌꯥꯝꯕ ꯍꯥꯏꯅꯤꯡꯉꯤꯁꯦ, ꯑꯩꯈꯣꯏ ꯁꯤ ꯎꯔꯤꯕꯁꯦ, ꯁꯤ ꯑꯗꯒꯤ ꯁꯤ ꯍꯥꯡꯉꯤꯕ ꯑꯩꯈꯣꯏ ꯂꯩꯀꯥꯏ ꯈꯨꯟꯒꯤꯁꯦ, ꯂꯩꯔꯤꯕ ꯂꯧꯕꯨꯛ ꯂꯝꯍꯥꯡ, ꯑꯩ ꯁꯤ ꯁꯣꯟ ꯌꯦꯡꯉꯨꯅꯦ꯫ ꯁꯤ ꯍꯥꯡꯉꯤꯕꯁꯦ ꯍꯦꯛꯇꯔ, ꯍꯦꯛꯇꯔ ꯀꯣ, ꯍꯦꯛꯇꯔ ꯑꯦꯔꯤꯌꯥ ꯃꯌꯥꯝ ꯂꯩꯗꯅ, ꯁꯤ ꯂꯧꯕꯨꯛ ꯂꯝ ꯍꯥꯡꯉꯤꯕ ꯆꯤꯡꯃꯥꯏꯁꯤꯡꯁꯦ ꯂꯣꯏ ꯀꯣꯛꯊꯣꯛꯑꯒ ꯁꯤ ꯂꯧ ꯊꯥꯏꯁꯦ ꯂꯣꯏ ꯃꯥꯡꯍꯜꯂꯦꯅ꯫ ꯑꯗꯨꯒ ꯄꯣꯄꯤ ꯊꯥꯁꯦ ꯁꯤꯅꯦꯕ ꯑꯩꯅ ꯅꯣꯏ ꯅꯍꯥꯁꯤꯡꯗ ꯍꯧꯗꯣꯛꯅꯤꯡꯉꯤꯁꯦ꯫ ꯀꯩꯗꯧꯗꯣꯏꯅꯣ ꯂꯥꯏꯔꯤꯛ ꯄꯥꯔꯒ? ꯁꯤ ꯀꯨꯀꯤ ꯃꯆꯥꯁꯤꯡ ꯄꯩꯁꯥ ꯄꯥꯏꯅ ꯄꯣꯄꯤ ꯊꯥꯕꯗꯩ ꯃꯣꯏ ꯄꯩꯁꯥ ꯄꯥꯏꯔꯦ, ꯃꯄꯥꯟꯗ ꯆꯠꯇꯅ, ꯇꯨꯔ ꯇꯧꯗꯅ, ꯁꯤ ꯇꯧꯗꯅ ꯂꯣꯏ ꯂꯩꯔꯦ, ꯂꯣꯏ ꯇꯧꯔꯦ꯫ ꯑꯩꯈꯣꯏ ꯁꯤꯒꯤ ꯍꯩꯒ꯭ꯔꯨꯖꯝ ꯍꯥꯏ ꯂꯝꯁꯦ ꯅꯪ ꯅꯃꯥꯟꯅꯕꯅ ꯍꯪꯕꯗ ꯅꯪ ꯑꯩꯈꯣꯏ ꯂꯝꯁꯦ ꯅꯪ ꯈꯪꯕ꯭ꯔꯥ ꯍꯥꯏꯕꯅꯤꯗ꯫ ꯈꯪꯗꯦꯗ, ꯑꯩꯈꯣꯏ ꯏꯃꯥꯟꯅꯕꯅ ꯍꯪꯉꯛꯄꯗ꯫ ꯑꯗꯨꯅꯦ, ꯑꯗꯨꯅꯦ꯫ ꯁꯦ ꯍꯩꯒ꯭ꯔꯨꯖꯝ ꯍꯥꯏ ꯂꯝꯁꯦ ꯁꯨꯡ ꯈꯪ ꯈꯪꯗ꯭ꯔꯦꯕ ꯃꯤꯅ꯫ ꯑꯩꯈꯣꯏꯗꯤ ꯑꯩꯈꯣꯏ ꯕꯕꯥꯅ ꯏꯝꯐꯥꯜꯗ ꯍꯣꯡꯉꯅꯤ ꯍꯥꯏꯌꯦ꯫ ꯑꯗꯨꯒꯤ ꯍꯧꯅꯕꯤꯗꯣ ꯇꯧꯅꯕꯀꯣ꯫ ꯅꯣꯏ ꯄꯩꯁꯥ ꯄꯥꯏꯔꯅ ꯏꯝꯐꯥꯜꯗ ꯍꯣꯡꯉ ꯏꯝꯐꯥꯜ ꯃꯆꯥ ꯁꯥꯗꯧ ꯁꯔꯨꯛꯄꯨꯗꯤ ꯁꯤ ꯂꯋꯥꯏ ꯂꯝꯁꯤꯗ ꯅꯣꯏ ꯑꯩꯈꯣꯏ ꯃꯌꯥꯝ ꯇꯥꯁꯟ ꯈꯣꯝꯖꯟꯅ ꯇꯧꯔꯒ ꯂꯋꯥꯏꯁꯨ ꯆꯥꯎꯈꯠꯅꯕ, ꯃꯤꯅ ꯇꯧꯅꯗꯕ ꯄꯣꯠꯁꯤꯡꯁꯦ ꯂꯣꯏ ꯇꯧꯕꯅ ꯐꯔꯣꯏꯗ꯭ꯔꯣ? ꯑꯩꯗꯤ ꯆꯠꯂꯅꯤ, ꯑꯩꯈꯣꯏ ꯕꯕꯥꯅ ꯍꯥꯏꯔꯝꯅꯤꯅ ꯑꯩꯗꯤ ꯌꯥꯎꯔꯔꯣꯏ꯫ ꯑꯗꯨ ꯇꯧꯅꯣꯕ꯫ ꯑꯗꯨ ꯅꯌꯥꯝꯕ ꯋꯥꯔꯤ ꯑꯃ ꯂꯤꯒꯦ꯫ ꯅꯌꯥꯝꯕꯁꯦ ꯑꯩꯈꯣꯏꯒꯤ ꯃꯇꯝ ꯀꯨꯏꯅ ꯅꯨꯄꯤ ꯐꯪꯗꯕꯤꯗ ꯂꯩꯔꯝꯃꯦꯕ, ꯅꯪꯕꯨꯗꯤ ꯈꯪꯉꯝꯃꯔꯣꯏꯀꯣ꯫ ꯌꯥꯝ ꯉꯜꯂꯤꯉꯩ ꯃꯇꯝꯒꯤꯅꯤ, ꯍꯧꯖꯤꯛ ꯑꯩꯈꯣꯏ ꯁꯤ ꯅ꯭ꯌꯨ ꯚꯔꯖꯟꯗꯅꯤꯀꯣ ꯅꯌꯥꯝꯕꯅ ꯍꯥꯏꯔꯛꯀꯗꯣꯏꯁꯦ꯫ ꯑꯩꯈꯣꯏ ꯅꯌꯥꯝꯕꯅ ꯐꯣꯟꯁꯦ ꯊꯥꯛ ꯂꯥꯎꯅ ꯂꯩꯔꯒ ꯐꯦꯁꯕꯨꯛꯁꯤꯗ ꯅꯨꯄꯤ ꯃꯁꯛ ꯐꯖꯕ ꯑꯃ ꯐꯠ ꯂꯥꯎ ꯊꯣꯛꯂꯛꯑꯦꯅꯦ꯫ ꯅꯨꯄꯤꯗꯣ ꯊꯥꯛ ꯂꯥꯎꯅ ꯈꯪꯅꯁꯦ ꯈꯣꯠꯅꯁꯦ ꯍꯥꯏꯕꯗ ꯃꯥ ꯊꯥꯛ ꯂꯥꯎ ꯌꯥꯔꯦ꯫ ꯃꯥꯏ ꯀꯩ ꯂꯝ, ꯃꯣꯏꯔꯥꯡꯅꯦ ꯍꯥꯏꯕ꯭ꯔꯥ ꯀꯩꯅꯣ, ꯑꯩꯅ ꯊꯥꯛ ꯂꯥꯎ ꯃꯣꯏꯔꯥꯡꯗꯤ ꯑꯗꯨꯝ ꯃꯌꯥꯝꯅ ꯈꯪꯅꯩꯗꯅ꯫ ꯃꯣꯏꯔꯥꯡ ꯈꯝꯕ ꯄꯣꯛꯏꯕꯅꯤ, ꯈꯝꯕꯒ ꯊꯣꯏꯕꯤꯒ ꯊꯦꯡꯅꯈꯤꯕ ꯃꯐꯝꯗꯨ ꯅꯠꯇ꯭ꯔꯥ? ꯁꯤꯗꯁꯨ ꯌꯥꯎꯋꯦ꯫ ꯌꯥꯎꯕꯅꯦ꯫ ꯑꯗꯨ ꯁꯦ, ꯈꯝꯕ ꯊꯣꯏꯕꯤꯒꯤ ꯋꯥꯔꯤ ꯀꯥꯏꯅ꯫ ꯑꯗꯨꯒ ꯑꯩꯈꯣꯏꯒꯤ ꯃꯣꯏꯔꯥꯡꯁꯤ ꯂꯣꯏ ꯈꯪꯉꯦ꯫ ꯑꯗꯨꯒ ꯅꯨꯄꯤꯁꯤꯅ "ꯇꯥꯃꯣꯗꯤ ꯀꯩ ꯂꯝꯗꯩꯅꯣꯅ" ꯍꯪꯉꯛꯄꯁꯤꯗ ꯑꯩꯅ "ꯍꯩꯒ꯭ꯔꯨꯖꯝꯗꯩꯅꯦ" ꯍꯥꯏꯔꯒ, "ꯍꯩꯒ꯭ꯔꯨꯖꯝ ꯍꯥꯏꯁꯦ ꯀꯥꯏꯗꯅꯣ, ꯃꯅꯤꯄꯨꯔꯗꯔ?" ꯍꯥꯏꯌꯦ꯫ ꯑꯗꯨꯗꯤ ꯅꯨꯄꯤꯗꯨꯅ ꯎꯁꯤꯠꯇꯕ ꯃꯥꯟꯗꯅ ꯃꯩꯇꯩꯂꯣꯟ ꯉꯥꯡꯉꯤꯕ ꯃꯆꯥ ꯑꯃꯕꯨ ꯑꯩꯈꯣꯏꯒꯤ ꯃꯅꯤꯄꯨꯔꯗꯩꯔ ꯍꯪꯉꯛꯄꯁꯤꯗꯤ ꯑꯩ ꯇꯣꯛꯑꯦꯅ ꯑꯩꯅ ꯁꯤ ꯊꯥꯛ ꯂꯥꯎꯅ ꯅꯨꯄꯤꯗꯣ ꯊꯥꯛ ꯂꯥꯎ ꯇꯣꯛꯊꯣꯛꯅꯕꯅꯦ꯫ ꯑꯗꯣ ꯀꯩꯅꯣ ꯏꯌꯥꯝꯕꯅ ꯄꯥꯝꯃꯤꯁꯦ ꯍꯥꯏꯕꯤꯔꯣ, ꯑꯩ ꯂꯥꯏꯔꯤꯛ ꯄꯥꯗꯧ ꯂꯩꯍꯧꯋꯦ, ꯑꯩ ꯂꯥꯏꯔꯤꯛ ꯌꯥꯝ ꯂꯥꯏꯔꯤꯛꯇꯣ, ꯂꯥꯏꯔꯤꯛꯇꯤ ꯀꯣꯟꯅ ꯇꯝꯃꯁꯨ ꯌꯥꯏ꯫ ꯄꯩꯁꯥꯗꯤ ꯉꯁꯤ ꯅꯪ ꯁꯣꯟꯖꯟꯈꯤꯗ ꯄꯩꯁꯥ ꯀꯅꯥ ꯇꯥꯟꯗꯣꯏꯅꯣ? ꯅꯪ ꯅꯁꯥꯅ ꯀꯜꯂꯤꯀꯥꯟ ꯇꯥꯟꯍꯧꯅ ꯐꯗ꯭ꯔꯣ? ꯅꯌꯥꯝꯕꯅ ꯍꯥꯏꯕꯗꯤ ꯂꯩꯔꯤꯕ ꯂꯝ ꯃꯌꯥꯝꯁꯦ ꯀꯣꯛꯊꯣꯛꯑꯒ ꯄꯣꯄꯤ ꯊꯥꯁꯦꯅ ꯍꯥꯏꯕꯅꯦ ꯀꯣ꯫ ꯄꯣꯄꯤ ꯊꯥꯁꯤ, ꯄꯩꯁꯥ ꯄꯥꯏꯁꯤ ꯁꯤꯅꯤꯗ ꯅꯌꯥꯝꯕꯅ ꯍꯥꯏꯁꯦ꯫ ꯏꯌꯥꯝꯕ, ꯄꯣꯄꯤ ꯊꯥꯕꯗꯤ ꯐꯠꯇꯦꯗ, ꯂꯥꯏꯔꯤꯛꯇꯁꯨ ꯌꯥꯎꯏ ꯇꯨ ꯁꯤꯗ ꯄꯣꯄꯤ ꯊꯥꯕ ꯐꯠꯇꯦ, ꯄꯣꯄꯤ ꯇꯨ꯫ ꯃꯅꯤꯄꯨꯔꯤꯔꯥ? ꯃꯅꯤꯄꯨꯔꯤꯗ ꯄꯣꯄꯤ ꯊꯥꯕ ꯐꯠꯇꯦ꯫ ꯃꯣꯏ ꯂꯥꯏꯔꯤꯛꯇ ꯍꯥꯏꯕ ꯋꯥꯅꯤ, ꯂꯥꯏꯔꯤꯛꯇ ꯍꯥꯏꯕ ꯋꯥꯅꯤ, ꯁꯤ ꯈꯨꯝꯖꯟꯈꯣ꯫ ꯂꯥꯏꯔꯤꯛꯇ ꯍꯥꯏꯔꯁꯨ ꯃꯣꯏ ꯂꯥꯏꯔꯤꯛꯇ ꯊꯥꯗ꯭ꯔ ꯂꯣꯏꯔꯦ, ꯑꯩꯈꯣꯏꯗꯤ ꯂꯧꯕꯨꯛꯇ ꯊꯥꯁꯦ ꯍꯥꯏꯕꯅꯤ ꯀꯣ꯫ ꯁꯦ, ꯅꯌꯥꯝꯕ ꯋꯥ ꯑꯃ ꯍꯥꯏꯒꯦ꯫ ꯁꯤ ꯑꯩꯈꯣꯏ ꯂꯩꯀꯥꯏꯁꯦ ꯅꯤꯁꯥ ꯆꯥꯕ, ꯉꯥꯎꯁꯟꯅꯕ ꯀꯅꯥꯝꯇ ꯂꯩꯇ꯭ꯔꯦꯕ꯫ ꯁꯤ ꯊꯪꯅꯕ ꯂꯩꯀꯥꯏꯗꯤ ꯅꯤꯁꯥ ꯆꯥꯁꯟꯅꯩꯁꯦ, ꯌꯨ ꯊꯛꯇꯅ ꯆꯕꯣꯠ ꯆꯅꯥꯏ ꯂꯩꯔꯤ ꯃꯌꯥꯝꯗꯣ꯫ ꯑꯗꯨꯒꯤ ꯃꯍꯨꯠꯇ ꯑꯩꯈꯣꯏꯒꯤ ꯄꯣꯄꯤ ꯊꯥꯁꯤꯀꯣ꯫ ꯄꯣꯄꯤ ꯊꯥꯗꯤ ꯅꯪ ꯄꯣꯄꯤꯁꯦ ꯑꯩꯈꯣꯏ ꯐꯖꯅ ꯂꯣꯛꯑ ꯃꯇꯨꯡꯗ ꯃꯥꯒꯤ ꯁꯤꯁꯇꯦꯃꯦꯇꯤꯛ ꯅꯥꯏꯅꯀꯣ, ꯊꯥꯛ ꯊꯥꯛ ꯁꯦꯝꯊꯔꯀꯥꯟꯗ ꯅꯪ ꯂꯩꯔꯝꯕ ꯅꯁꯥꯗ ꯑꯃꯣꯠꯄꯁꯦ ꯅꯪ ꯈꯣꯛꯆꯪ ꯃꯥꯜ ꯂꯩꯗꯣ꯫ ꯁꯦ, ꯅꯝꯕꯔ 4 ꯀꯥꯞꯇꯅ ꯅꯁꯥꯁꯦ ꯉꯧꯊꯣꯛ, ꯀꯝꯄ꯭ꯂꯦꯛꯁꯟ ꯑꯣꯐ the ꯋꯦ ꯀꯥꯏ, ꯀꯝꯄ꯭ꯂꯦꯛꯁꯟꯁꯨ ꯊꯥꯛ ꯂꯥꯎ ꯂꯪꯊꯣꯔꯛꯀꯅꯤꯀꯣ꯫ ꯑꯗꯒꯤ ꯅꯪ ꯂꯥꯏꯔꯤꯛꯇꯤ ꯀꯣꯟꯅ ꯄꯥꯔꯁꯨ ꯌꯥꯏ꯫ ꯈꯪꯕ꯭ꯔꯥ? ꯑꯩ ꯁꯛꯀ ꯐꯖꯊꯣꯛꯀꯗꯣꯏꯔꯥ? ꯐꯖꯗꯣꯏꯅꯤ꯫ ꯄꯣꯄꯤꯕꯨ ꯊꯥꯗꯤ ꯄꯣꯄꯤꯒꯤ, ꯄꯣꯄꯤ ꯒꯥꯔꯗꯦꯟ ꯀꯥꯏꯅ ꯅꯥꯟꯅꯁꯦ ꯅꯣꯏ ꯅꯍꯥꯈꯩꯒꯤ ꯐꯣꯇꯣ ꯆꯥꯎꯅ ꯊꯦꯠꯂꯦꯅ꯫ ꯑꯗꯨꯒ ꯁꯤ ꯆꯪꯐꯝ ꯒꯦꯠꯇꯨꯗ ꯇꯛ ꯇꯧꯔꯅꯦ, ꯅꯍꯥꯈꯩꯅ ꯁꯤ ꯂꯣꯏ ꯄꯥꯟꯅꯗꯣꯏꯅꯦ꯫ ꯅꯣꯏꯅ, ꯑꯦꯁ, ꯄꯣꯄꯤ ꯀꯩꯁꯨ ꯅꯠꯇꯦꯀꯣ, ꯅꯥꯟꯅ ꯀꯩꯁꯨ ꯋꯥꯔꯣꯏ꯫ ꯇꯛ ꯂꯥꯎꯅ ꯁꯦ ꯃꯌꯥꯝ ꯂꯥꯛꯄꯗ ꯁꯨꯝ ꯅꯣꯏꯅ ꯃꯦꯅꯦꯖ ꯇꯧꯕ ꯋꯥꯅꯤ꯫ ꯑꯗꯨꯒꯤ ꯃꯑꯣꯡꯗꯅꯦ ꯅꯌꯥꯝꯕꯅ ꯉꯁꯥꯏꯗꯩ ꯑꯩꯅ ꯍꯥꯏꯁꯦ꯫ ꯑꯩꯗꯤ ꯑꯩꯈꯣꯏ ꯕꯕꯥꯅ ꯐꯠꯇꯦ ꯍꯥꯏꯗ, ꯑꯗꯨ ꯇꯧꯕ ꯐꯠꯇꯦ ꯍꯥꯏ꯫ ꯅꯄꯥꯗꯣ ꯒ꯭ꯌꯥꯟ ꯇꯥꯗ ꯇꯧꯔꯤꯅꯤ, ꯌꯨ ꯊꯛꯄꯩ ꯍꯧꯅꯕꯤꯅꯤ ꯀꯣ꯫ ꯃꯥ ꯌꯨ ꯊꯛꯑꯝꯗꯗꯤ ꯃꯥ ꯒ꯭ꯌꯥꯟ ꯇꯥꯗꯧꯅꯤ꯫ ꯅꯨꯡꯁꯤꯗꯦꯅꯦ ꯅꯍꯥꯟꯋꯥꯏꯗꯒꯤ ꯑꯗꯨꯝ ꯅꯣꯏ ꯅꯄꯥꯗꯣ꯫ ꯑꯩꯈꯣꯏ ꯕꯕꯥꯗꯗꯤ ꯑꯗꯨꯃꯥꯏꯅꯗꯤ ꯍꯥꯏꯅꯨꯗ꯫ ꯑꯦꯔꯥ, ꯂꯩꯀꯥꯏ ꯃꯤꯅ ꯈ꯭ꯋꯥꯏꯗꯩ ꯅꯨꯡꯁꯤꯗꯕꯁꯦ ꯅꯣꯏ ꯄꯥꯅꯤ꯫ ꯑꯩꯈꯣꯏ ꯕꯕꯥꯗꯤ ꯌꯥꯝ ꯐꯕꯅꯦ꯫ ꯑꯩꯈꯣꯏ ꯕꯕꯥꯅ ꯑꯩꯗꯤ ꯁꯛꯁꯨ ꯐꯖꯩ ꯍꯥꯏ꯫ ꯄꯩꯁꯥ ꯄꯥꯏꯈꯠꯈ꯭ꯔꯦ, ꯅꯍꯥꯟꯋꯥꯏ ꯂꯩꯔꯝꯃꯤ, ꯌꯥꯝ ꯂꯥꯏꯔꯅ ꯂꯩꯔꯝꯒꯖꯥꯠꯅꯤ꯫ ꯑꯩꯈꯣꯏ ꯆꯠꯃꯤꯟꯅꯗꯅ, ꯀꯣꯏꯃꯤꯟ ꯂꯥꯡꯃꯤꯟꯅꯗꯅ ꯃꯌꯥꯝ ꯂꯩꯔꯝꯃꯦ꯫ ꯑꯗꯣ ꯍꯧꯖꯤꯛ ꯑꯩꯈꯣꯏ ꯄꯩꯁꯥ ꯄꯥꯏꯔꯤꯌꯦ, ꯊꯛ ꯂꯥꯎꯅ ꯍꯨꯟꯇꯣꯛꯑꯝꯃ ꯃꯥ ꯄꯥꯏꯈꯠꯂꯒ ꯌꯥꯝ ꯊꯤꯅ ꯂꯤꯡꯈꯠꯈꯤꯕ ꯃꯑꯣꯡꯅꯤ꯫ ꯇꯧꯅꯣꯕ ꯑꯗꯨꯗꯤ ꯅꯄꯥꯗ ꯍꯥꯏꯌꯨꯀꯣ꯫ ꯏꯌꯥꯝꯕ, ꯑꯩ ꯀꯩꯅꯣꯝ ꯍꯥꯏꯒꯦ꯫ ꯍꯣꯏꯅꯦ, ꯍꯥꯏꯌꯨꯅꯦ, ꯏꯅꯥꯎꯒꯤ ꯋꯥꯁꯦ ꯑꯩ ꯁꯤꯗ ꯉꯁꯥꯏꯗꯩ ꯉꯥꯏꯒꯦ, ꯍꯥꯏꯔꯣ ꯀꯩ ꯇꯥꯒꯦ꯫ ꯑꯩ ꯁꯤꯗ ꯄꯣꯄꯤꯒꯤ ꯑꯃ ꯌꯥꯎꯋꯦꯕꯀꯣ ꯁꯤꯗꯩꯗ꯫ Poppy is the flower. Poppy is the very poisonous, body is the poisonous, poisonous deep on the dieting. ꯁꯤꯗ ꯌꯥꯎꯔꯤꯁꯦ ꯏꯌꯥꯝꯕꯀꯣ꯫ ꯑꯗꯣ ꯁꯤ ꯌꯥꯝ ꯐꯠꯇꯦ ꯍꯥꯏꯌꯦ ꯁꯤꯗ ꯃꯣꯏꯅ ꯁꯤ ꯍꯥꯏꯁꯦ꯫ ꯃꯣꯏ ꯂꯥꯏꯔꯤꯛ ꯍꯥꯏꯅꯤ ꯍꯥꯏꯁꯦ, poppy is the body of the human chain of the cracks ꯍꯥꯏꯕꯁꯦ꯫ ꯁꯤꯗꯤ ꯂꯥꯏꯔꯤꯛꯇ ꯑꯗꯨꯝ ꯌꯥꯎ ꯂꯩꯖꯕꯅꯦꯕ꯫ ꯁꯤ ꯋꯥꯔꯜ ꯍꯦꯜꯊ ꯑꯣꯔꯒꯅꯥꯏꯖꯦꯁꯟ ꯀꯥꯏꯅ ꯁꯤ ꯄꯤ ꯃꯌꯥꯝꯁꯦ꯫ ꯁꯤꯗꯤ ꯃꯣꯏ ꯍꯥꯏꯅꯤꯡ ꯍꯥꯏꯖꯁꯅꯨ, ꯀꯩꯁꯨ ꯅꯠꯇꯦ꯫ ꯄꯣꯄꯤ ꯊꯥꯕ ꯌꯥꯔꯦꯅ ꯅꯍꯥꯟ ꯈꯕꯔꯒꯤ ꯀꯥꯒꯖ ꯃꯌꯥꯝꯗ ꯀꯥꯈꯟ ꯀꯥꯈꯟ ꯈꯥꯏꯔꯒ ꯅꯪ ꯌꯥꯎꯈꯤꯗꯣ, ꯅꯪ ꯈꯕꯔ ꯄꯥꯊꯣꯛꯄ꯭ꯔꯥ? ꯅꯪ ꯈꯕꯔ ꯊꯦꯡꯅꯕ꯭ꯔꯥ? ꯑꯩ ꯈꯕꯔꯗꯤ ꯄꯥꯗꯤ, ꯑꯩꯗꯤ ꯏꯪꯂꯤꯁꯀꯤ ꯅꯠꯇꯗꯤ꯫ ꯑꯩꯈꯣꯏ ꯕꯕꯥꯗꯤ ꯕꯦꯡꯒꯣꯂꯤꯒꯤ ꯂꯧꯋꯦ꯫ ꯑꯗꯨꯗꯁꯨ ꯌꯥꯎꯈ꯭ꯔꯕꯅꯦ꯫ ꯑꯗꯣ ꯑꯩꯗꯤ ꯏꯌꯥꯝꯕ ꯄꯣꯄꯤ ꯊꯥꯕꯁꯦ ꯌꯥꯝ ꯇꯜꯂꯦꯕꯀꯣ꯫ ꯀꯩꯒꯤꯅꯣ? ꯀꯩ ꯍꯥꯏꯔꯣꯅꯦ꯫ ꯄꯣꯄꯤꯁꯦ ꯑꯩꯈꯣꯏꯒꯤꯀꯣ ꯕꯣꯗꯤꯗꯀꯣ ꯌꯥꯝꯅ ꯀ꯭ꯔꯥꯛ ꯊꯣꯛꯍꯜꯂꯦꯕ, ꯈꯪꯕ꯭ꯔꯥ? ꯑꯗꯨꯅ ꯑꯩꯗꯤ ꯄꯣꯄꯤ ꯊꯥꯕꯁꯦ ꯌꯥꯝ ꯇꯜꯂꯤ ꯏꯌꯥꯝꯕ꯫ ꯑꯩꯗꯤ ꯀꯤꯖꯩ, ꯑꯩꯗꯤ ꯁꯤꯅ ꯐꯥꯅꯤ꯫ ꯀꯩꯁꯨ ꯇꯧꯔꯣꯏ ꯏꯆꯦ, ꯄꯣꯄꯤꯅ ꯕꯣꯗꯤꯗ ꯀ꯭ꯔꯥꯛ ꯊꯣꯛꯍꯜꯂꯁꯨꯀꯣ, ꯄꯣꯄꯤꯗꯤ ꯃꯣꯏꯅ ꯍꯥꯏꯁꯦ ꯄꯣꯄꯤꯗꯤ ꯀꯩꯁꯨ ꯅꯠꯇꯦ, ꯄꯣꯄꯤ ꯅꯤꯁꯥ ꯅꯠꯇꯦ, ꯄꯣꯄꯤꯗꯤꯀꯣ ꯂꯩꯅꯦꯕ꯫